कैमरा देख के बस ये मन होता है कि उसे फोड़ दूं। ꯀꯦꯖꯨꯋꯦꯜ ꯐꯤꯂꯤꯡꯕꯨ ꯑꯣꯏꯔꯣ, ꯅꯠꯇ꯭ꯔꯒ ꯅꯨꯡꯁꯤꯅꯖꯕ ꯅꯨꯄꯥ ꯅꯨꯄꯤ ꯊꯤꯕꯕꯨ ꯑꯣꯏꯔꯣ, ꯇꯤꯟꯗꯔꯗ ꯍꯞꯇꯥ ꯈꯨꯗꯤꯡꯒꯤ ꯌꯥꯝꯂꯕꯗ ꯂꯥꯈ 10ꯃꯨꯛꯇꯤ ꯃꯦꯠꯆ ꯑꯣꯏꯕ ꯉꯝꯃꯤ꯫ 75 ꯃꯤꯂꯤꯌꯟꯗꯒꯤ ꯍꯦꯟꯅ ꯁꯤꯖꯤꯟꯅꯔꯕ ꯃꯁꯤꯒꯤ ꯑꯦꯄ꯭ꯂꯤꯀꯦꯁꯟ ꯑꯁꯤ ꯅꯣꯡꯃꯗ 1.6 ꯕꯤꯂꯤꯌꯟꯃꯨꯛꯇꯤ ꯂꯦꯐ ꯅꯠꯇ꯭ꯔꯒ ꯔꯥꯏꯠ ꯁ꯭ꯋꯥꯏꯞ ꯇꯧꯏ꯫ ꯑꯗꯨꯒ ꯉꯁꯤ ꯐꯥꯎꯕꯗ 30 ꯕꯤꯂꯤꯌꯟꯗꯒꯤ ꯍꯦꯟꯅ ꯃꯦꯠꯆ ꯇꯧꯏ꯫ ꯑꯩꯈꯣꯏꯅ ꯀꯔꯤꯒꯨꯝꯕ ꯇꯤꯟꯗꯔꯗ ꯃꯦꯠꯆ ꯑꯣꯏꯕ ꯇꯥꯔꯕꯗꯤ ꯗꯣꯄꯥꯃꯤꯟ ꯑꯃ ꯐꯥꯎꯏ, ꯍꯥꯏꯕꯗꯤ ꯌꯥꯝꯅ ꯅꯨꯡꯉꯥꯏꯕ ꯑꯃ ꯐꯥꯎꯏ꯫ ꯃꯁꯤꯒꯤ ꯅꯨꯡꯉꯥꯏꯕ ꯑꯁꯤ ꯃꯔꯗꯔ ꯀꯦꯁ ꯑꯃꯗ ꯂꯣꯏꯁꯤꯟꯈꯤꯕ ꯑꯃꯒꯤ ꯋꯥꯔꯤꯅꯤ꯫ ꯁꯛꯈꯪꯗꯕ ꯑꯅꯤ, ꯃꯤꯍꯥꯠꯄ ꯑꯅꯤ ꯑꯃꯗꯤ ꯆꯤꯟꯊꯤꯕ ꯑꯅꯤꯒꯤ ꯋꯥꯔꯤꯅꯤ꯫ ꯃꯁꯤꯒꯤ ꯋꯥꯔꯤ ꯑꯁꯤ ꯇꯥꯕꯗꯒꯤ ꯃꯤꯌꯥꯝꯅ ꯑꯣꯟꯂꯥꯏꯟ ꯗꯦꯇꯤꯡꯗꯒꯤ ꯍꯥꯟꯅ ꯃꯤꯠ ꯎꯏꯁꯤꯜꯂꯒ ꯊꯥꯖꯔꯝꯕ ꯑꯗꯨ ꯃꯥꯡꯈꯤꯅꯤ꯫ ꯋꯥꯔꯤ ꯑꯁꯤ ꯄꯤꯡꯛ ꯁꯤꯇꯤ ꯔꯥꯖꯁꯊꯥꯟꯗꯒꯤ ꯍꯧꯔꯛꯄꯅꯤ꯫ ꯋꯥꯔꯤ ꯑꯁꯤ ꯃꯥꯏꯊꯣꯡ ꯑꯅꯤ ꯄꯥꯟꯕ ꯃꯤꯍꯥꯠꯄ ꯑꯃꯁꯨꯡ ꯃꯔꯥꯜ ꯂꯩꯖꯗ꯭ꯔꯕ ꯑꯃꯒꯤ ꯋꯥꯔꯤꯅꯤ꯫ ꯋꯥꯔꯤ ꯑꯁꯤꯗ ꯃꯦꯟ ꯀꯦꯔꯦꯛꯇꯔ ꯑꯍꯨꯝ ꯌꯥꯎꯔꯤ꯫ ꯑꯍꯥꯟꯕꯗ ꯆꯍꯤ 26ꯇ ꯁꯨꯔꯕ ꯗ꯭ꯌꯨꯁꯟ ꯁꯔꯃ, ꯃꯍꯥꯛ ꯌꯨꯝ ꯄꯥꯜꯂꯕ ꯃꯆꯥ ꯂꯩꯔꯕ ꯃꯤꯁꯛꯅꯤ꯫ ꯑꯅꯤꯁꯨꯕꯗ ꯕꯤꯕꯥꯟ ꯀꯣꯂꯤ, ꯃꯤꯂꯤꯅꯤꯌꯔ ꯕꯤꯖꯤꯅꯦꯁꯃꯦꯟ ꯑꯃꯅꯤ꯫ ꯑꯔꯣꯏꯕꯗ ꯄ꯭ꯔꯤꯌꯥ ꯁꯦꯠ, ꯕꯤꯕꯥꯟ ꯀꯣꯂꯤꯒ ꯇꯤꯟꯗꯔꯗꯒꯤ ꯈꯪꯅꯖꯕꯅꯤ꯫ 2008ꯀꯤ 2nd ꯃꯦꯗ ꯗ꯭ꯌꯨꯁꯟ ꯁꯔꯃ ꯌꯨꯝꯗ ꯍꯜꯂꯛꯂꯝꯃꯤ꯫ ꯈꯨꯗꯛꯇ ꯑꯃꯨꯛ ꯊꯕꯛ ꯑꯃ ꯅꯤꯡꯁꯤꯡꯂꯛꯂꯦ ꯍꯥꯏꯗꯨꯅ ꯌꯨꯝꯗꯒꯤ ꯑꯃꯨꯛ ꯊꯣꯛꯂꯛꯂꯝꯃꯤ꯫ ꯃꯄꯥ ꯔꯥꯃꯦꯁꯣꯔꯒꯤ ꯃꯥꯔꯨꯇꯤ ꯑꯜꯇꯣ ꯑꯗꯨ ꯊꯧꯔꯒ ꯖꯩꯄꯨꯔꯒꯤ ꯁꯤꯕꯄꯨꯔ ꯁ꯭ꯇꯦꯁꯟ ꯐꯥꯎꯕ ꯆꯠꯂꯝꯃꯤ꯫ ꯑꯗꯨꯒ ꯑꯁꯣꯝꯗꯅ ꯄ꯭ꯔꯤꯌꯥ ꯁꯦꯠ ꯐ꯭ꯂꯦꯠꯇ ꯕꯤꯕꯥꯟ ꯀꯣꯂꯤꯕꯨ ꯉꯥꯏꯗꯨꯅ ꯂꯩꯔꯝꯃꯤ꯫ ꯕꯤꯕꯥꯟ ꯀꯣꯂꯤꯅ ꯐ꯭ꯂꯦꯠ ꯑꯗꯨ ꯍꯦꯛ ꯌꯧꯕꯒ ꯄ꯭ꯔꯤꯌꯥ ꯁꯦꯠꯀ ꯊꯦꯡꯅꯔꯝꯃꯤ꯫ ꯃꯅꯥꯛꯇ ꯅꯨꯄꯥ ꯑꯅꯤꯁꯨ ꯂꯩꯔꯝꯃꯤ꯫ ꯅꯨꯄꯥ ꯑꯅꯤ ꯑꯗꯨ ꯍꯦꯛ ꯎꯕꯗ ꯃꯁꯥ ꯌꯥꯝꯅ ꯐꯕ, ꯍꯦꯛ ꯎꯕꯗ ꯄꯩꯁꯥ ꯄꯥꯏꯕ ꯃꯤ ꯃꯥꯜꯂꯤ꯫ ꯕꯤꯕꯥꯟ ꯀꯣꯂꯤꯅ ꯑꯍꯥꯟꯕꯗꯗꯤ ꯅꯨꯄꯥ ꯑꯅꯤ ꯑꯗꯨ ꯌꯥꯝꯅ ꯁꯥꯊꯤꯕ ꯁꯥꯎꯒꯟꯕ ꯃꯤ ꯃꯥꯜꯂꯝꯃꯤ꯫ ꯃꯈꯣꯏ ꯑꯅꯤ ꯎꯅꯕꯁꯤ ꯕꯤꯕꯥꯟ ꯀꯣꯂꯤꯕꯨ ꯐꯥꯅꯕꯒꯤ ꯄ꯭ꯂꯥꯟꯅꯤ ꯍꯥꯏꯕ ꯈꯪꯂꯝꯃꯤ꯫ ꯕꯤꯕꯥꯟ ꯀꯣꯂꯤ ꯇꯤꯟꯗꯔꯗꯒꯤ ꯈꯪꯅꯕ ꯅꯨꯄꯤ ꯄ꯭ꯔꯤꯌꯥ ꯁꯦꯠꯅ ꯀꯤꯗꯅꯦꯞ ꯇꯧꯈꯤ꯫ ꯅꯨꯃꯤꯠ ꯑꯗꯨꯒꯤ ꯅꯨꯃꯤꯗꯥꯡ ꯄꯨꯡ 10ꯃꯨꯛ ꯇꯥꯕ ꯃꯇꯝꯗ ꯗ꯭ꯌꯨꯁꯟ ꯁꯔꯃ ꯃꯌꯨꯝꯗꯒꯤ ꯍꯜꯂꯛꯂꯝꯗꯦ꯫ ꯑꯗꯨꯅ ꯃꯍꯥꯛꯀꯤ ꯏꯃꯨꯡ ꯃꯅꯨꯡꯒꯤ ꯃꯤꯑꯣꯏꯁꯤꯡꯅ ꯌꯥꯝꯅ ꯄꯥꯈꯠꯆꯔꯝꯃꯤ꯫ ꯗ꯭ꯌꯨꯁꯟ ꯁꯔꯃꯒꯤ ꯃꯄꯥ ꯔꯥꯃꯦꯁꯣꯔ ꯁꯔꯃꯗ ꯗ꯭ꯌꯨꯁꯟꯒꯤ ꯅꯝꯕꯔꯗꯒꯤ ꯀꯣꯜ ꯑꯃ ꯇꯧꯔꯛꯇꯨꯅ ꯐꯣꯟ ꯑꯗꯨ ꯗ꯭ꯌꯨꯁꯟꯅ ꯄꯥꯏꯔꯛꯇꯨꯅ ꯌꯥꯝꯅ ꯑꯀꯤꯕ ꯃꯑꯣꯡꯗ ꯃꯄꯥꯗ ꯌꯥꯝꯂꯕ ꯄꯩꯁꯥ ꯂꯥꯈ 10ꯃꯨꯛ ꯄꯤꯔꯛꯎ, ꯅꯠꯇ꯭ꯔꯕꯗꯤ ꯃꯍꯥꯛ ꯁꯣꯏꯗꯅ ꯍꯥꯠꯈ꯭ꯔꯒꯅꯤ ꯍꯥꯏꯅ ꯀꯣꯜ ꯇꯧꯔꯛꯈꯤ꯫ ꯗ꯭ꯌꯨꯁꯟꯅ ꯃꯄꯥꯗ ꯍꯦꯛ ꯍꯥꯏꯕ ꯂꯣꯏꯕꯒ ꯄ꯭ꯔꯤꯌꯥ ꯁꯦꯠꯅ ꯃꯉꯣꯟꯗꯒꯤ ꯐꯣꯟ ꯑꯗꯨ ꯃꯨꯟꯈꯤ꯫ ꯑꯗꯨꯒ ꯗ꯭ꯌꯨꯁꯟꯒꯤ ꯃꯄꯥ ꯔꯥꯃꯦꯁꯣꯔ ꯁꯔꯃꯗ ꯄ꯭ꯔꯤꯌꯥ ꯁꯦꯠꯅ ꯆꯤꯟ ꯊꯤꯔꯝꯃꯤ ꯑꯃꯁꯨꯡ ꯀꯤꯍꯜꯂꯝꯃꯤ꯫ ꯄ꯭ꯔꯤꯌꯥ ꯁꯦꯠꯅ ꯑꯁꯨꯝꯅꯁꯨ ꯍꯥꯏꯈꯤ, ꯄꯨꯂꯤꯁꯇ ꯍꯦꯛ ꯇꯥꯛꯂꯕꯗꯤ ꯃꯇꯨꯡꯗ ꯑꯐꯕ ꯄꯥꯎ ꯇꯥꯔꯣꯏ ꯍꯥꯏꯅ ꯀꯤꯍꯜꯂꯝꯃꯤ꯫ ꯗ꯭ꯌꯨꯁꯟ ꯁꯔꯃ ꯅꯠꯇ꯭ꯔꯒ ꯕꯤꯕꯥꯟ ꯀꯣꯂꯤ ꯀꯔꯝꯕꯅꯣ ꯀꯤꯗꯅꯦꯞ ꯇꯧꯔꯝꯒꯗꯧꯔꯤꯁꯦ ꯃꯌꯥꯝ ꯈꯪꯕꯤꯕ꯭ꯔꯥ? ꯗ꯭ꯌꯨꯁꯟꯒ ꯕꯤꯕꯥꯟꯒꯒꯤ ꯃꯔꯛꯇ ꯆꯌꯦꯠꯅꯕ ꯑꯃꯗꯤ ꯂꯩꯔꯦ ꯍꯥꯏꯕꯁꯤ ꯇꯥꯕꯤꯔꯤꯕꯁꯤꯡꯅ ꯁꯣꯏꯗꯅ ꯈꯪꯂꯝꯒꯅꯤ꯫ ꯃꯔꯝꯗꯤ ꯌꯨꯝꯗꯒꯤ ꯊꯣꯛꯈꯤꯕ ꯑꯗꯨ ꯗ꯭ꯌꯨꯁꯟ ꯁꯔꯃꯅꯤ, ꯑꯗꯨꯒ ꯄ꯭ꯔꯤꯌꯥ ꯁꯦꯠꯀꯤ ꯃꯌꯨꯝꯗꯅ ꯕꯤꯕꯥꯟ ꯀꯣꯂꯤ ꯀꯝꯗꯧꯅ ꯂꯥꯛꯂꯝꯂꯤꯕ? ꯃꯁꯤꯒꯤ ꯆꯌꯦꯠꯅꯕ ꯑꯁꯤ ꯇꯥꯕꯤꯔꯤꯕꯁꯤꯡ ꯈꯛꯇ ꯅꯠꯇꯅ ꯄ꯭ꯔꯤꯌꯥ ꯁꯦꯠꯇꯁꯨ ꯊꯣꯛꯈꯤꯔꯝꯃꯤ꯫ ꯗ꯭ꯌꯨꯁꯟ ꯑꯃꯗꯤ ꯕꯤꯕꯥꯟ ꯀꯣꯂꯤ ꯃꯤꯑꯣꯏ ꯑꯃꯠꯇꯅꯤ꯫ ꯗ꯭ꯌꯨꯁꯟ ꯁꯔꯃꯅ ꯕꯤꯕꯥꯟ ꯀꯣꯂꯤ ꯁꯥꯗꯨꯅ ꯄ꯭ꯔꯤꯌꯥ ꯁꯦꯠꯇ ꯃꯤꯅꯝꯈꯤꯕꯅꯤ꯫ ꯗ꯭ꯌꯨꯁꯟꯅ ꯃꯥꯒꯤ ꯂꯨꯍꯣꯡꯕꯒꯤ ꯋꯥꯔꯤ ꯑꯁꯤ ꯌꯥꯝꯅ ꯍꯩꯅꯔꯝꯗꯦ꯫ ꯃꯥꯒꯤ ꯂꯣꯏꯅꯕꯤꯅꯁꯨ ꯑꯁꯨꯝꯅ ꯍꯥꯏ, ꯗ꯭ꯌꯨꯁꯟ ꯑꯅꯧ ꯑꯅꯧꯕ ꯄꯣꯠꯇ ꯇ꯭ꯔꯥꯏ ꯌꯥꯝꯅ ꯇꯧꯅꯤꯡꯕ ꯃꯤꯁꯛ ꯑꯃꯅꯤ꯫ ꯑꯗꯨꯅ ꯃꯥꯒꯤ ꯂꯨꯍꯣꯡꯕꯒꯤ ꯃꯔꯤ ꯑꯁꯤꯗ ꯑꯁꯨꯝ ꯑꯁꯨꯝ ꯍꯩꯅꯔꯛꯇꯕꯗꯒꯤ ꯗ꯭ꯌꯨꯁꯟ ꯁꯔꯃ ꯇꯤꯟꯗꯔ ꯁꯤꯖꯤꯟꯅꯕ ꯍꯧꯔꯛꯈꯤ꯫ ꯇꯤꯟꯗꯔꯗ ꯃꯥꯅ ꯃꯥꯒꯤ ꯄꯨꯟꯁꯤ ꯃꯍꯤꯡꯗꯒꯤ ꯑꯣꯟꯅ ꯇꯩꯅꯕ ꯄ꯭ꯔꯣꯐꯥꯏꯜ ꯁꯦꯝꯃꯝꯃꯤ꯫ ꯄ꯭ꯔꯣꯐꯥꯏꯜ ꯑꯗꯨꯗ ꯃꯍꯥꯛ ꯃꯜꯇꯤꯃꯤꯂꯤꯌꯅꯔ ꯕꯤꯖꯤꯅꯦꯁ ꯑꯃꯅꯤ ꯍꯥꯏꯅ ꯏꯔꯝꯃꯤ꯫ ꯃꯥꯒꯤ ꯕꯥꯏꯑꯣ ꯑꯗꯨꯗ ꯃꯍꯥꯛ ꯑꯁꯦ ꯌꯥꯝꯅ ꯅꯨꯡꯉꯥꯏ ꯌꯥꯏꯐꯅ ꯍꯤꯡꯕ, ꯑꯋꯥꯠꯄ ꯂꯩꯇꯕ ꯃꯤ ꯑꯃꯅꯤ ꯍꯥꯏꯅ ꯏꯔꯝꯃꯤ꯫ ꯗ꯭ꯌꯨꯁꯟ ꯁꯔꯃꯅ ꯃꯥꯒꯤ ꯇꯤꯟꯗꯔ ꯄ꯭ꯔꯣꯐꯥꯏꯜ ꯑꯗꯨꯗ ꯕꯤꯕꯥꯟ ꯀꯣꯂꯤ ꯍꯥꯏꯅ ꯁꯛ ꯇꯥꯛꯂꯝꯃꯤ꯫ ꯐꯦꯕ꯭ꯔꯨꯋꯥꯔꯤ 2019ꯗ ꯃꯍꯥꯛ ꯄ꯭ꯔꯤꯌꯥ ꯁꯦꯠꯀ ꯇꯤꯟꯗꯔꯗ ꯃꯦꯆ ꯑꯣꯏꯈꯤ꯫ ꯃꯈꯣꯏ ꯑꯅꯤ ꯇꯣꯏꯅ ꯎꯅꯗꯨꯅ ꯁꯛ ꯈꯪꯅꯕꯁꯨ ꯍꯧꯔꯛꯂꯝꯃꯤ꯫ ꯄ꯭ꯔꯤꯌꯥ ꯁꯦꯠꯅ ꯕꯤꯕꯥꯟ ꯀꯣꯂꯤ ꯑꯁꯦ ꯄꯩꯁꯥ ꯌꯥꯝꯅ ꯄꯥꯏꯕ ꯕꯤꯖꯤꯅꯦꯁꯃꯦꯟ ꯑꯃꯅꯤ ꯍꯥꯏꯅ ꯊꯥꯖꯈꯤ꯫ ꯁꯣꯝꯗꯅ ꯕꯤꯕꯥꯟ ꯀꯣꯂꯤ ꯑꯦꯂꯥꯏꯁ ꯗ꯭ꯌꯨꯁꯟ ꯁꯔꯃ ꯄ꯭ꯔꯤꯌꯥ ꯌꯥꯝꯅ ꯏꯪ ꯇꯞꯆꯕꯤ, ꯑꯐꯕꯤ, ꯒ꯭ꯌꯥꯟ ꯇꯥꯕꯤ ꯅꯨꯄꯤ ꯑꯃꯅꯤ ꯍꯥꯏꯅ ꯊꯥꯖꯈꯤ꯫ ꯀꯔꯤꯒꯤꯅꯣ ꯍꯥꯏꯔꯕꯗ ꯄ꯭ꯔꯤꯌꯥ ꯁꯦꯠꯅ ꯃꯥꯒꯤ ꯊꯃꯣꯏꯕꯨ ꯌꯦꯡꯂꯒ ꯅꯨꯡꯁꯤꯕꯅꯤ, ꯃꯥꯒꯤ ꯐꯦꯛ ꯃꯤꯂꯤꯅꯤꯌꯔ ꯃꯤꯡꯊꯣꯟ ꯑꯁꯤ ꯅꯠꯇꯦ ꯍꯥꯏꯅ ꯊꯥꯖꯩ꯫ ꯄ꯭ꯔꯤꯌꯥ ꯁꯦꯠ ꯑꯁꯤ ꯁꯦꯝ ꯁꯥꯔꯕ ꯃꯔꯗꯔ ꯑꯃꯗ ꯈꯣꯡ ꯊꯥꯡꯖꯤꯜꯂꯤꯅꯤ ꯍꯥꯏꯕ ꯑꯁꯤ ꯗ꯭ꯌꯨꯁꯟ ꯑꯦꯂꯥꯏꯁ ꯕꯤꯕꯥꯟ ꯀꯣꯂꯤꯅꯗꯤ ꯈꯪꯖꯈꯤꯗꯦ꯫ ꯄ꯭ꯔꯤꯌꯥ ꯁꯦꯠꯀꯤ ꯊꯧꯔꯥꯡ ꯑꯁꯤ ꯃꯥꯒꯤꯗꯃꯛꯇ ꯁꯦꯝꯈꯤꯕ ꯅꯠꯇꯦ꯫ ꯄ꯭ꯔꯤꯌꯥ ꯁꯦꯠꯇꯤ ꯄꯩꯁꯥ ꯄꯥꯏꯕ ꯃꯤ ꯈꯛꯇ ꯊꯤꯕ ꯅꯨꯄꯤꯅꯤ꯫ ꯅꯨꯃꯤꯗꯥꯡ ꯑꯗꯨꯗ ꯄ꯭ꯔꯤꯌꯥ ꯁꯦꯠꯅ ꯔꯥꯃꯦꯁꯣꯔꯗ ꯀꯣꯜ ꯇꯧꯔꯒ ꯂꯥꯈ 10 ꯄꯤꯌꯨ ꯍꯥꯏꯈꯤꯕꯗꯨ ꯅꯨꯃꯤꯗꯥꯡꯃꯛꯇꯨꯗ ꯔꯥꯃꯦꯁꯣꯔ ꯁꯔꯃꯅ ꯂꯥꯈ 10ꯒꯤ ꯃꯍꯨꯠꯇ ꯁꯨꯞꯅꯇꯒꯤ ꯂꯥꯈ 3 ꯂꯥꯡꯈꯤ꯫ ꯑꯗꯨꯒ ꯗꯤꯁꯟ ꯁꯔꯃꯒꯤ ꯑꯦꯀꯥꯎꯟꯗ ꯇ꯭ꯔꯥꯟꯁꯐꯔ ꯇꯧꯈꯤ꯫ ꯑꯗꯨꯒꯤ ꯃꯇꯨꯡ 2018ꯒꯤ ꯃꯦꯒꯤ ꯇꯥꯔꯤꯛ 4ꯗ ꯗ꯭ꯌꯨꯁꯟ ꯁꯔꯃꯒꯤ ꯑꯁꯤꯕ ꯍꯛꯆꯥꯡ ꯔꯥꯖꯁꯊꯥꯟꯒꯤ ꯗꯦꯖꯔꯠꯀꯤ ꯖꯒꯥ ꯑꯃꯗꯒꯤ ꯐꯪꯂꯝꯃꯤ꯫ ꯃꯔꯗꯔ ꯄ꯭ꯂꯥꯟ ꯑꯁꯤ ꯀꯝꯗꯧꯅ ꯂꯥꯛꯈꯤꯕꯅꯣ ꯍꯥꯏꯕꯗꯨꯗꯤ ꯑꯃꯨꯛ ꯈꯪꯃꯤꯟꯅꯁꯤ꯫ ꯄ꯭ꯔꯤꯌꯥ ꯁꯦꯠꯅ ꯃꯔꯗꯔ ꯄ꯭ꯂꯥꯟ ꯑꯁꯤ ꯆꯍꯤ 21 ꯁꯨꯔꯕ ꯃꯍꯥꯛꯀꯤ ꯕꯣꯏꯐ꯭ꯔꯦꯟ ꯗꯤꯁꯥꯟ ꯀꯝꯔꯥꯒ ꯄ꯭ꯂꯥꯟ ꯇꯧꯃꯤꯟꯅꯈꯤꯕꯅꯤ꯫ ꯗꯤꯁꯥꯟ ꯀꯝꯔꯥ ꯆꯍꯤ 21 ꯁꯨꯔꯕ ꯐꯥꯎꯗꯕ ꯑꯦꯛꯇꯔ ꯑꯃꯁꯨꯡ ꯃꯤꯒꯤ ꯄꯩꯁꯥꯅ ꯈ꯭ꯋꯥꯡ ꯀꯣꯏꯔꯕ ꯃꯣꯗꯦꯜ ꯑꯃꯅꯤ꯫ ꯃꯍꯥꯛ ꯃꯨꯝꯕꯥꯏꯗꯒꯤ ꯖꯩꯄꯨꯔ ꯇꯝꯅ ꯂꯥꯛꯈꯤꯕꯅꯤ꯫ ꯗꯤꯁꯥꯟ ꯀꯝꯔꯥ ꯑꯃꯗꯤ ꯄ꯭ꯔꯤꯌꯥ ꯁꯦꯠ ꯐꯦꯕ꯭ꯔꯨꯋꯥꯔꯤꯗ ꯇꯤꯟꯗꯔꯗ ꯑꯍꯥꯟꯕ ꯊꯦꯡꯅꯕꯅꯤ꯫ ꯑꯗꯨꯒ ꯏꯀꯨꯏ ꯀꯨꯏꯗꯅ ꯃꯈꯣꯏ ꯑꯅꯤ ꯌꯥꯝꯅ ꯅꯨꯡꯁꯤꯅꯕ ꯍꯧꯔꯛꯈꯤ꯫ ꯃꯗꯨꯗꯒꯤ ꯃꯈꯣꯏ ꯑꯅꯤ ꯒꯥꯟꯙꯤꯅꯒꯔꯒꯤ ꯑꯦꯄꯥꯔꯠꯃꯦꯟ ꯑꯃꯗ ꯂꯩꯃꯤꯟꯅꯈꯤ꯫ ꯗꯤꯁꯥꯟ ꯀꯝꯔꯥ ꯃꯤꯒꯤ ꯄꯩꯁꯥ ꯂꯥꯈ 20ꯗꯒꯤ 25 ꯐꯥꯎꯕꯒꯤ ꯃꯅꯨꯡꯗ ꯁꯤꯡꯕ ꯉꯝꯗꯅ ꯂꯩꯔꯝꯃꯤ꯫ ꯑꯗꯨꯅ ꯄꯨꯁꯤꯜꯂꯤꯕ ꯄꯩꯁꯥꯁꯤꯡ ꯑꯁꯤ ꯁꯤꯡꯕ ꯉꯝꯅꯕ ꯔꯣꯃꯤꯌꯣ ꯖꯨꯂꯤꯌꯠ ꯑꯅꯤ ꯑꯁꯤ ꯄ꯭ꯂꯥꯟ ꯁꯤꯟꯕ ꯍꯧꯔꯛꯂꯝꯃꯤ꯫ ꯄ꯭ꯂꯥꯟ ꯑꯗꯨꯗꯤ ꯄꯩꯁꯥ ꯄꯥꯏꯕ ꯃꯤ ꯊꯤꯔꯒ ꯂꯨꯠ ꯇꯧꯕꯅꯤ꯫ ꯃꯈꯣꯏꯒꯤ ꯄ꯭ꯂꯥꯟ ꯑꯗꯨꯗ ꯗꯤꯁꯥꯟ ꯀꯝꯔꯥꯅ ꯃꯃꯥꯟꯅꯕ ꯂꯨꯛꯁꯋꯥꯂꯤꯌꯥꯁꯨ ꯌꯥꯎꯍꯜꯂꯝꯃꯤ꯫ ꯄ꯭ꯂꯥꯟ ꯑꯗꯨꯗꯤ ꯌꯥꯝꯅ ꯆꯝꯕ ꯄ꯭ꯂꯥꯟꯃꯛꯇꯤ ꯅꯠꯇꯦ꯫ ꯄ꯭ꯔꯤꯌꯥꯒꯤ ꯇꯤꯟꯗꯔ ꯄ꯭ꯔꯣꯐꯥꯏꯜ ꯁꯤꯖꯤꯟꯅꯔꯒ ꯄꯩꯁꯥ ꯄꯥꯏꯕ ꯃꯤ ꯊꯤꯔꯒ ꯀꯣꯏꯅꯕ ꯁꯥꯔꯒ ꯀꯤꯗꯅꯦꯞ ꯇꯧꯕ ꯑꯁꯤ ꯃꯈꯣꯏꯒꯤ ꯄ꯭ꯂꯥꯟ ꯑꯣꯏꯔꯝꯃꯤ꯫ ꯍꯦꯛ ꯐꯥꯕꯒ ꯂꯥꯈ 10 ꯗꯤꯃꯥꯟ ꯇꯧꯔꯒ ꯄꯩꯁꯥ ꯐꯪꯂꯕ ꯃꯇꯨꯡ ꯃꯤ ꯑꯗꯨ ꯊꯥꯗꯣꯛꯄ ꯑꯁꯤꯅꯤ꯫ ꯑꯗꯨꯕꯨ ꯗ꯭ꯌꯨꯁꯟ ꯁꯔꯃꯗꯤ ꯁꯛꯂꯣꯟ ꯑꯅꯤ ꯁꯥꯕ ꯑꯣꯏꯔꯝꯕꯅ ꯃꯈꯣꯏꯒꯤ ꯄ꯭ꯂꯥꯟ ꯑꯗꯨ ꯍꯥꯠꯇꯣꯛꯄꯗ ꯇꯥꯔꯝꯃꯤ꯫ ꯄ꯭ꯔꯤꯌꯥ ꯁꯦꯠ ꯑꯃꯁꯨꯡ ꯃꯍꯥꯛꯀꯤ ꯂꯣꯏꯅꯕ ꯑꯅꯤ ꯑꯗꯨꯗ ꯃꯍꯥꯛ ꯑꯁꯤ ꯕꯤꯕꯥꯟ ꯀꯣꯂꯤ ꯅꯠꯇꯦ, ꯄꯩꯁꯥ ꯄꯥꯏꯕ ꯃꯤꯁꯨ ꯅꯠꯇꯦ ꯍꯥꯏꯅ ꯃꯍꯥꯛꯀꯤ ꯏꯆꯝ ꯆꯝꯖꯕ ꯄ꯭ꯔꯣꯖꯦꯛ ꯃꯦꯅꯦꯖꯔ ꯑꯃꯅꯤ ꯍꯥꯏꯅ ꯀꯟꯅ ꯍꯥꯏꯖꯈꯤ꯫ ꯑꯍꯥꯟꯕꯗ ꯄ꯭ꯔꯤꯌꯥ ꯁꯦꯠ ꯃꯥꯅ ꯍꯥꯏꯔꯤꯕ ꯃꯌꯥꯝ ꯑꯗꯨ ꯀꯔꯤꯃꯠꯇ ꯊꯥꯖꯕꯤꯔꯝꯗꯦ꯫ ꯄ꯭ꯔꯤꯌꯥ ꯁꯦꯠꯅ ꯈꯜꯂꯝꯃꯤ ꯃꯗꯨꯗꯤ ꯃꯥꯒꯤ ꯄꯩꯁꯥ ꯃꯌꯥꯝ ꯑꯗꯨ ꯀꯟꯅꯕꯒꯤꯗꯃꯛꯇ ꯃꯉꯣꯟꯗ ꯍꯥꯏꯖꯤꯟꯕꯅꯤ ꯍꯥꯏꯅ ꯂꯧꯔꯝꯈꯤ꯫ ꯑꯗꯨꯕꯨ ꯗ꯭ꯌꯨꯁꯟ ꯁꯔꯃꯒꯤ ꯗ꯭ꯔꯥꯏꯚꯤꯡ ꯂꯥꯏꯁꯦꯟꯁ ꯑꯗꯨ ꯎꯕꯗꯒꯤ ꯄ꯭ꯔꯤꯌꯥꯅ ꯃꯈꯣꯏ ꯑꯁꯤ ꯑꯄꯪꯕ ꯁꯤꯔꯦ ꯍꯥꯏꯕꯁꯤ ꯈꯪꯂꯝꯃꯤ꯫ ꯗ꯭ꯌꯨꯁꯟ ꯁꯔꯃ ꯃꯈꯣꯏꯅ ꯄꯥꯝꯂꯤꯕ ꯄꯩꯁꯥ ꯑꯗꯨꯒꯤ ꯆꯥꯡ ꯑꯗꯨ ꯌꯧꯅ ꯄꯤꯕ ꯉꯝꯂꯔꯣꯏ ꯍꯥꯏꯕꯁꯤ ꯈꯪꯂꯛꯈꯤ꯫ ꯃꯁꯤꯃꯁꯨ ꯈꯪꯉꯛꯏ, ꯗ꯭ꯌꯨꯁꯟ ꯁꯔꯃ ꯑꯁꯤ ꯍꯦꯛ ꯊꯥꯗꯣꯛꯂꯨꯕ ꯃꯇꯝꯗ ꯃꯤꯌꯥꯝꯗ ꯃꯈꯣꯏꯒꯤ ꯐꯠꯇꯕ ꯊꯧꯔꯥꯡ ꯃꯌꯥꯝ ꯑꯁꯤ ꯁꯣꯏꯗꯅ ꯂꯤꯊꯣꯛꯈꯤꯅꯤ ꯍꯥꯏꯕ ꯃꯈꯣꯏꯅ ꯆꯤꯡꯅꯈꯤꯔꯝꯃꯤ꯫ ꯃꯈꯣꯏꯕꯨ ꯐꯥꯈꯤꯗꯅꯕ ꯗ꯭ꯌꯨꯁꯟꯕꯨ ꯍꯥꯠꯄ ꯅꯠꯇꯅ ꯎꯄꯥꯏ ꯑꯃꯠꯇ ꯂꯩꯔꯝꯈꯤꯗꯦ꯫ ꯗ꯭ꯌꯨꯁꯟꯕꯨ ꯍꯥꯠꯅꯕ ꯍꯣꯠꯅꯕꯗ ꯃꯈꯜ ꯑꯍꯨꯝꯒꯤ ꯊꯧꯔꯥꯡ ꯊꯧꯁꯤꯜ ꯇꯧꯔꯝꯃꯤ꯫ ꯗꯤꯛꯁꯥꯟ ꯀꯝꯔꯥꯅ ꯗ꯭ꯌꯨꯁꯟ ꯁꯔꯃꯒꯤ ꯃꯈꯧꯔꯤ ꯑꯗꯨ ꯆꯞꯇꯨꯅ ꯍꯥꯠꯇꯣꯛꯅꯕ ꯇ꯭ꯔꯥꯏ ꯇꯧꯔꯝꯃꯤ꯫ ꯃꯗꯨ ꯌꯥꯗꯗꯨꯅ ꯑꯅꯤꯁꯨꯕꯗ ꯃꯣꯟꯅ ꯅꯝꯁꯤꯜꯂꯒ ꯍꯥꯠꯅꯕ ꯑꯃꯨꯛ ꯍꯣꯠꯅꯈꯤ꯫ ꯑꯗꯨꯕꯨ ꯗ꯭ꯌꯨꯁꯟ ꯁꯔꯃꯅ ꯍꯟꯕ ꯂꯩꯇꯅ ꯃꯁꯥꯕꯨ ꯀꯟꯖꯅꯕ ꯍꯣꯠꯅꯩ꯫ ꯑꯔꯣꯏꯕꯗꯗꯤ ꯁꯤꯃꯟꯗ꯭ꯔꯦ ꯍꯥꯏꯕꯗꯒꯤ ꯗꯤꯛꯁꯟ ꯀꯝꯔꯥꯅ ꯗ꯭ꯌꯨꯁꯟ ꯁꯔꯃꯒꯤ ꯃꯕꯨꯛꯇ ꯊꯥꯡꯅ 11ꯔꯛ ꯊꯤꯟꯗꯨꯅ ꯍꯥꯠꯇꯣꯛꯈꯤ꯫ ꯍꯥꯠꯂꯕ ꯃꯇꯨꯡ ꯃꯍꯥꯛꯄꯨ ꯁꯨꯠꯀꯦꯁ ꯑꯃꯗ ꯍꯥꯞꯆꯤꯜꯂꯒ ꯍꯨꯟꯗꯣꯛꯈꯤꯕꯅꯤ꯫ ꯔꯥꯃꯦꯁ꯭ꯋꯔ ꯁꯔꯃꯒꯤ ꯑꯃꯠꯇ ꯉꯥꯏꯖꯔꯕ ꯃꯆꯥꯅꯨꯄꯥ ꯗ꯭ꯌꯨꯁꯟ ꯁꯔꯃ ꯁꯤꯈꯤꯔꯝꯃꯤ꯫ ꯃꯦꯒꯤ ꯇꯥꯔꯤꯛ 4ꯗ ꯔꯥꯃꯦꯁ꯭ꯋꯔ ꯁꯔꯃꯅ ꯄꯩꯁꯥ ꯊꯥꯈꯤꯕ ꯅꯨꯃꯤꯗꯥꯡ ꯑꯗꯨꯗ SMS ꯍꯣꯁꯄꯤꯇꯥꯜꯗꯒꯤ ꯑꯁꯤꯕ ꯍꯛꯆꯥꯡ ꯑꯃ ꯐꯪꯂꯦ ꯍꯥꯏꯗꯨꯅ ꯀꯣꯜ ꯑꯃ ꯂꯥꯛꯈꯤ꯫ ꯔꯥꯃꯦꯁ꯭ꯋꯔ ꯁꯔꯃꯅ ꯃꯐꯝ ꯑꯗꯨ ꯍꯦꯛ ꯌꯧꯕꯒ ꯃꯍꯥꯛꯀꯤ ꯃꯆꯥꯅꯨꯄꯥ ꯗ꯭ꯌꯨꯁꯟ ꯁꯔꯃꯒꯤ ꯃꯃꯥꯏ ꯑꯗꯨ ꯌꯥꯝꯅ ꯊꯤꯅ ꯃꯑꯣꯡ ꯆꯥꯗꯅ ꯂꯩꯔꯝꯃꯤ꯫ ꯃꯍꯥꯛꯀꯤ ꯐꯤꯔꯣꯜ ꯑꯃꯁꯨꯡ ꯃꯥꯒꯤ ꯄꯣꯠꯆꯩꯁꯤꯡ ꯑꯗꯨꯗꯒꯤ ꯗ꯭ꯌꯨꯁꯟ ꯁꯔꯃꯅꯤ ꯍꯥꯏꯕ ꯃꯄꯥꯅ ꯈꯪꯈꯤ꯫ ꯍꯤꯟꯗꯨꯁꯇꯥꯟ ꯇꯥꯏꯝꯒꯤ ꯔꯤꯄꯣꯔꯠꯀꯤ ꯃꯇꯨꯡ ꯏꯟꯅ, ꯑꯁꯤꯕ ꯍꯛꯆꯥꯡꯒꯤ ꯅꯥꯀꯟꯗ ꯂꯪ ꯑꯉꯥꯡꯕ ꯑꯃꯁꯨꯡ ꯈꯨꯗꯣꯞꯀꯤ ꯅꯨꯡ ꯑꯃ ꯊꯦꯡꯅꯩ ꯍꯥꯏꯈꯤ꯫ ꯈꯨꯗꯣꯞ ꯑꯗꯨ ꯗ꯭ꯌꯨꯁꯟꯒꯤ ꯃꯄꯥꯅ ꯗ꯭ꯌꯨꯁꯟꯗ ꯃꯪꯒꯣꯜ ꯑꯣꯏꯅꯕ ꯁꯤꯈꯤꯕꯅꯤ, ꯑꯗꯨꯕꯨ ꯀꯅꯥꯅ ꯈꯪꯉꯨꯅꯤ, ꯈꯨꯗꯣꯞ ꯑꯗꯨ ꯃꯥꯡ ꯇꯥꯛꯅꯕꯒ ꯆꯞ ꯃꯥꯟꯅꯔꯦ꯫ ꯄ꯭ꯔꯤꯌꯥ ꯑꯃꯗꯤ ꯗꯤꯛꯁꯟ ꯀꯝꯔꯥ ꯗ꯭ꯌꯨꯁꯟ ꯍꯥꯠꯇ꯭ꯔꯤꯉꯩꯒꯤ ꯃꯃꯥꯡꯗ ꯗ꯭ꯌꯨꯁꯟ ꯁꯔꯃꯒꯤ ATM card ꯂꯧꯊꯣꯛꯂꯒ ꯄꯤꯟ ꯅꯝꯕꯔ ꯑꯗꯨ ꯈꯪꯗꯣꯛꯈꯤ꯫ ꯔꯥꯃꯦꯁ꯭ꯋꯔꯅ ꯄ꯭ꯔꯤꯌꯥꯗ ꯑꯃꯨꯛ ꯍꯟꯅ ꯀꯣꯜ ꯇꯧꯔꯛꯂꯒ ꯂꯥꯈ 3 ꯇ꯭ꯔꯥꯟꯁꯐꯔ ꯇꯧꯔꯦ ꯍꯥꯏꯔꯕ ꯃꯇꯨꯡꯗ, ꯃꯈꯣꯏꯅ SBI ATMꯗꯒꯤ ꯂꯨꯄꯥ 25,000 ꯆꯤꯡꯊꯣꯛꯈꯤ꯫ ꯑꯗꯨꯒ ꯗ꯭ꯌꯨꯁꯟ ꯁꯔꯃꯒꯤ ꯃꯥꯔꯨꯇꯤ ꯑꯜꯇꯣꯒꯤ ꯅꯝꯕꯔ ꯑꯗꯨ ꯐꯦꯛ ꯅꯝꯕꯔ ꯑꯃ ꯑꯣꯟꯊꯣꯛꯈꯤ꯫ ꯒꯥꯔꯤ ꯑꯗꯨ ꯊꯧꯔꯒ ꯂꯥꯛꯄꯗ ꯒꯥꯟꯙꯤꯅꯒꯔ ꯁ꯭ꯇꯦꯁꯟꯗ ꯄꯨꯂꯤꯁꯅ ꯃꯈꯣꯏ ꯑꯍꯨꯝ ꯐꯥꯈꯤꯔꯝꯃꯤ꯫ ꯃꯈꯣꯏꯗ ꯃꯔꯗꯔꯒꯤ ꯆꯥꯔꯖ, ꯀꯤꯗꯅꯦꯄꯤꯡ ꯑꯃꯁꯨꯡ ꯏꯂꯤꯃꯤꯅꯦꯁꯟ ꯑꯣꯐ ꯏꯚꯤꯗꯦꯟꯁꯀꯤ ꯆꯥꯔꯖ ꯇꯧꯈꯤ꯫ ꯄ꯭ꯔꯤꯌꯥ ꯑꯃꯁꯨꯡ ꯗꯤꯛꯁꯟ ꯀꯝꯔꯥꯒꯤ ꯃꯌꯨꯝꯗ ꯊꯤꯕ ꯍꯨꯝꯕ ꯇꯧꯕꯗ ꯃꯈꯣꯏꯅ ꯍꯥꯠꯈꯤꯕ ꯏꯚꯤꯗꯦꯟꯁ ꯑꯗꯨ ꯐꯪꯈꯤ꯫ ꯀꯥ ꯑꯗꯨ ꯏꯅ ꯄꯨꯡꯆꯥꯏ ꯆꯥꯏꯔꯝꯃꯤ, ꯀꯥꯏꯔꯕ ꯕꯤꯌꯔ ꯕꯣꯇꯜꯁꯨ ꯊꯦꯡꯅꯔꯝꯃꯤ꯫ ꯌꯨꯝ ꯑꯗꯨꯗ ꯅꯨꯄꯤꯒꯤ ꯁꯦꯟꯗꯜ ꯑꯃꯁꯨ ꯊꯦꯡꯅꯔꯝꯃꯤ꯫ ꯁꯦꯟꯗꯜ ꯑꯗꯨ ꯌꯥꯝꯗ꯭ꯔꯕꯗ ꯂꯨꯄꯥ 35,000ꯗꯒꯤꯅ ꯂꯨꯄꯥ 80,000ꯃꯨꯛꯀꯤ ꯆꯥꯡꯗ ꯄꯤꯔꯝꯕ ꯌꯥꯏ ꯍꯥꯏꯅ ꯈꯟꯅꯩ꯫ ꯄ꯭ꯔꯤꯌꯥ ꯁꯦꯊ ꯔꯥꯖꯁꯊꯥꯟꯒꯤ ꯄꯤꯛꯂꯕ ꯈꯨꯡꯒꯪ ꯐꯥꯜꯅꯥꯗ ꯆꯥꯎꯔꯛꯄꯅꯤ꯫ ꯀꯔꯝꯅ ꯑꯗꯨꯛ ꯇꯥꯡꯂꯕ ꯄꯣꯠ ꯑꯁꯤ ꯀꯝꯗꯧꯅ ꯂꯩꯔꯝꯒꯅꯤ ꯍꯥꯏꯕꯁꯤ ꯈꯟꯕ ꯌꯥꯏ꯫ ꯃꯍꯥꯛ ꯃꯤꯗꯜ ꯀ꯭ꯂꯥꯁ ꯏꯃꯨꯡ ꯑꯃꯗꯒꯤ ꯆꯥꯎꯔꯛꯄꯅꯤ꯫ ꯃꯍꯥꯛꯀꯤ ꯃꯄꯥ ꯀꯣꯂꯦꯖ ꯂꯦꯛꯆꯔꯔ ꯑꯃꯅꯤ꯫ ꯃꯥꯒꯤ ꯃꯄꯥꯒꯤ ꯍꯤꯁꯥꯕꯇꯗꯤ ꯄ꯭ꯔꯤꯌꯥ ꯂꯥꯏꯔꯤꯛ ꯌꯥꯝꯅ ꯍꯩꯕꯤ ꯑꯉꯥꯡ ꯑꯃ ꯑꯣꯏꯔꯝꯃꯤ꯫ ꯍꯧꯖꯤꯛꯁꯨ ꯄ꯭ꯔꯤꯌꯥꯒꯤ ꯃꯌꯨꯝꯗ ꯄ꯭ꯔꯤꯌꯥꯒꯤ ꯃꯦꯗꯜ ꯑꯃꯁꯨꯡ ꯇ꯭ꯔꯣꯐꯤꯁꯁꯤꯡꯅ ꯄꯤꯛ ꯊꯟꯅ ꯂꯩ꯫ ꯄ꯭ꯔꯤꯌꯥ ꯌꯥꯝꯅ ꯍꯩꯁꯤꯡꯕꯇ ꯅꯠꯇꯅ ꯑꯅꯝ ꯀꯟꯕ ꯑꯃꯁꯨ ꯑꯣꯏꯔꯝꯃꯤ꯫ ꯀꯔꯤꯒꯨꯝꯕ ꯃꯥꯅ ꯄꯣꯠ ꯑꯃ ꯄꯥꯝꯂꯕꯗꯤ ꯄꯣꯠ ꯑꯗꯨ ꯐꯪꯗ꯭ꯔꯤ ꯐꯥꯎꯕ ꯇꯨꯃꯤꯟꯅ ꯂꯩꯇꯕ ꯃꯤꯁꯛꯅꯤ꯫ ꯋꯥ ꯃꯆꯥ ꯃꯆꯥꯗ ꯁꯥꯎꯒꯟꯕ, ꯄꯣꯠ ꯂꯪꯈꯥꯏꯕ, ꯄꯣꯠ ꯊꯨꯒꯥꯏꯕ, ꯑꯗꯨꯒ ꯄꯣꯠ ꯑꯃ ꯐꯪꯅꯕꯒꯤꯗꯃꯛ ꯑꯀꯤ ꯑꯈꯪ ꯂꯩꯇꯕ, ꯂꯥꯟꯕꯕꯨ ꯑꯣꯏꯔꯕꯁꯨ ꯂꯥꯟꯗꯕꯕꯨ ꯑꯣꯏꯔꯕꯁꯨ ꯉꯝꯅꯕ ꯍꯣꯠꯅꯩ꯫ ꯍꯥꯏꯔꯤꯕ ꯃꯌꯥꯝ ꯑꯁꯤ ꯄ꯭ꯔꯤꯌꯥꯒꯤ ꯏꯆꯝ ꯆꯝꯕ ꯃꯥꯜꯂꯕ ꯃꯥꯏꯊꯣꯡꯗ ꯆꯦꯜꯂꯤꯕ ꯒꯨꯟꯁꯤꯡꯅꯤ꯫ ꯂꯥꯏꯔꯤꯛ ꯃꯈꯥ ꯇꯝꯊꯅꯕꯒꯤꯗꯃꯛ ꯄ꯭ꯔꯤꯌꯥ ꯃꯍꯥꯛꯀꯤ ꯈꯨꯡꯒꯪ ꯑꯗꯨ ꯊꯥꯗꯣꯛꯇꯨꯅ ꯆꯥꯎꯈ꯭ꯔꯕ ꯁꯍꯔ ꯖꯩꯄꯨꯔꯗ ꯂꯥꯛꯇꯨꯅ ꯃꯐꯝ ꯑꯗꯨꯗ ꯆꯥꯎꯈꯠꯂꯕ ꯃꯤꯍꯤꯡ ꯀꯌꯥ ꯑꯃ ꯎꯕꯗꯒꯤ ꯃꯍꯥꯛꯁꯨ ꯄꯩꯁꯥ ꯄꯥꯏꯕꯤ ꯅꯨꯄꯤ ꯑꯃ ꯑꯣꯏꯅꯤꯡꯉꯝꯈꯤ꯫ ꯑꯗꯨꯒꯤ ꯃꯪꯂꯥꯟ ꯑꯗꯨꯅ ꯃꯍꯥꯛꯄꯨ ꯄꯪꯊꯍꯜꯂꯝꯃꯤ꯫ ꯃꯍꯥꯛꯀꯤ ꯃꯄꯥꯅ ꯊꯥꯒꯤ ꯂꯨꯄꯥ 20,000 ꯂꯣꯝ ꯑꯗꯨꯝ ꯊꯥꯔꯛꯂꯝꯃꯤ꯫ ꯑꯗꯨꯕꯨ ꯂꯛꯖꯔꯤ ꯂꯥꯏꯐꯇ ꯂꯩꯅꯤꯡꯕ ꯄ꯭ꯔꯤꯌꯥꯗꯗꯤ 20,000 ꯑꯗꯨ ꯃꯉꯣꯟꯗꯗꯤ ꯀꯔꯤꯁꯨ ꯂꯩꯇꯅ ꯎꯔꯝꯃꯤ꯫ ꯃꯗꯨꯗꯒꯤ ꯄ꯭ꯔꯤꯌꯥ ꯈꯕꯔꯗ ꯊꯕꯛ ꯑꯅꯧꯕ ꯀꯌꯥ ꯑꯃꯁꯨ ꯊꯤꯔꯝꯃꯤ꯫ ꯑꯗꯨꯕꯨ ꯗꯥꯎꯅ ꯌꯥꯗꯕꯅ ꯃꯍꯥꯛ ꯑꯔꯥꯟꯕ ꯃꯐꯝ ꯑꯃꯗ ꯇꯥꯔꯨꯏ꯫ ꯃꯍꯥꯛꯅ ꯇꯧꯔꯤꯕ ꯊꯕꯛ ꯑꯗꯨ ꯈꯪꯖꯗ꯭ꯔꯕ ꯆꯝꯖꯔꯕ ꯁꯥꯇ꯭ꯔ ꯁꯥꯇ꯭ꯔꯤꯁꯤꯡꯗꯒꯤ ꯀꯣꯂꯦꯖꯀꯤ ꯃꯤꯡ ꯆꯟꯅꯕ ꯈꯣꯝꯕ ꯑꯗꯨꯅꯤ꯫ ꯃꯁꯤꯒꯤ ꯊꯕꯛ ꯑꯁꯤ ꯃꯉꯣꯟꯗ ꯌꯥꯝꯅ ꯅꯨꯡꯉꯥꯏꯖꯔꯝꯃꯤ꯫ ꯑꯗꯨꯅ ꯏꯀꯨꯏ ꯀꯨꯏꯗꯅ ꯃꯁꯥꯒꯤ ꯑꯦꯁꯀꯣꯔꯠ ꯁꯥꯔꯚꯤꯁꯀꯤ ꯋꯦꯕꯁꯥꯏꯠ ꯑꯃ ꯍꯥꯡꯗꯣꯛꯂꯝꯃꯤ꯫ ꯑꯗꯨꯒ ꯃꯍꯥꯛꯀꯤ ꯀ꯭ꯂꯥꯏꯟꯗꯒꯤ ꯑꯔꯥꯟꯕ ꯃꯑꯣꯡꯗ ꯄꯩꯁꯥ ꯇꯥꯟꯕ ꯍꯧꯔꯛꯈꯤ꯫ ꯄ꯭ꯔꯤꯌꯥ ꯃꯁꯤꯒꯤ ꯂꯝꯕꯤꯁꯤꯗꯒꯤ ꯂꯨꯄꯥ ꯀ꯭ꯔꯣꯔ 1ꯒ 74 ꯂꯥꯛꯁ ꯇꯥꯟꯕ ꯉꯝꯈꯤ꯫ ꯄ꯭ꯔꯤꯌꯥꯒꯤ ꯄꯥꯔꯠꯅꯔ ꯗꯤꯁꯥꯟ ꯀꯝꯔꯥꯅ ꯑꯁꯨꯝꯅ ꯍꯥꯏꯔꯝꯃꯤ, "ꯗ꯭ꯌꯨꯁꯟ ꯁꯔꯃ ꯍꯥꯠꯄꯒꯤ ꯄ꯭ꯂꯥꯟ ꯑꯁꯤ ꯄ꯭ꯔꯤꯌꯥ ꯁꯦꯠꯀꯤ ꯄ꯭ꯂꯥꯟ ꯉꯥꯛꯇꯅꯤ꯫ ꯑꯍꯥꯟꯕꯗ ꯃꯈꯣꯏ ꯑꯅꯤꯅ ꯊꯥꯗꯣꯛꯈ꯭ꯔꯁꯤ ꯍꯥꯏꯔꯝꯕꯅꯤ, ꯑꯗꯨꯕꯨ ꯄ꯭ꯔꯤꯌꯥ ꯁꯦꯠꯅ ꯌꯥꯗꯕꯗꯒꯤ ꯍꯥꯠꯇꯣꯛꯄꯗ ꯂꯦꯞꯈꯤꯕꯅꯤ꯫" ꯗꯤꯁꯥꯟ ꯀꯝꯔꯥꯒꯤ ꯃꯇꯨꯡ ꯏꯟꯅꯗꯤ ꯃꯍꯥꯛꯀꯤ ꯒꯔꯜꯐ꯭ꯔꯦꯟ ꯄ꯭ꯔꯤꯌꯥ ꯁꯦꯠꯀꯤ ꯑꯀꯤꯕ ꯃꯑꯣꯡ ꯑꯗꯨ ꯎꯕꯗꯒꯤ ꯗ꯭ꯌꯨꯁꯟ ꯁꯔꯃꯕꯨ ꯊꯥꯗꯣꯛꯅꯤꯡꯂꯝꯃꯤ꯫ ꯃꯁꯤꯃꯁꯨ ꯍꯥꯏꯈꯤ, ꯄ꯭ꯔꯤꯌꯥ ꯁꯦꯠꯅ ꯃꯉꯣꯟꯗꯁꯨ ꯑꯣꯏꯗꯕ ꯉꯥꯡꯗꯨꯅ ꯃꯥꯕꯨ ꯐꯥꯕꯅꯤ꯫ ꯃꯉꯣꯟꯗ ꯄ꯭ꯔꯤꯌꯥꯅ ꯇ꯭ꯔꯥꯏꯕꯦꯜ ꯑꯦꯖꯦꯟꯁꯤꯁꯇ ꯊꯕꯛ ꯇꯧꯏ ꯍꯥꯏꯗꯨꯅ ꯍꯥꯏꯖꯤꯟꯈꯤꯕꯅꯤ꯫ ꯑꯗꯨꯕꯨ ꯍꯧꯖꯤꯛ ꯃꯥꯅ ꯄ꯭ꯔꯤꯌꯥ ꯁꯦꯠꯄꯨ ꯊꯥꯗꯣꯛꯂꯒ ꯆꯠꯄ ꯍꯥꯏꯕꯁꯤ ꯊꯦꯡꯈ꯭ꯔꯦ꯫ ꯄ꯭ꯔꯤꯌꯥ ꯁꯦꯠꯅ ꯑꯁꯨꯝꯅꯁꯨ ꯍꯥꯏꯔꯝꯃꯤ, ꯃꯍꯥꯛꯅ ꯄꯥꯝꯖꯕꯗꯤ ꯃꯍꯥꯛꯀꯤ ꯑꯦꯛꯁ ꯕꯣꯏꯐ꯭ꯔꯦꯟ ꯍꯥꯠꯄꯅꯤ, ꯗ꯭ꯌꯨꯁꯟ ꯁꯔꯃ ꯅꯠꯇꯦ ꯍꯥꯏꯅꯁꯨ ꯍꯥꯏꯔꯝꯃꯤ꯫ ꯆꯍꯤ 8ꯒꯤ ꯃꯅꯨꯡ ꯑꯁꯤꯗ ꯄꯩꯁꯥ ꯄꯥꯏꯕ ꯃꯤꯑꯣꯏ 1000 ꯔꯣꯝꯗꯒꯤ ꯃꯍꯥꯛꯀꯤ ꯀꯥꯟꯅꯕ ꯂꯧꯊꯣꯛꯂꯝꯃꯤ꯫ ꯃꯥꯅ ꯇꯧꯔꯤꯕ ꯊꯕꯛꯁꯤꯡ ꯑꯁꯤ ꯑꯔꯥꯟꯕꯅꯤ ꯍꯥꯏꯅ ꯈꯟꯖꯗꯦ꯫ ꯄ꯭ꯔꯤꯌꯥꯒꯤ ꯋꯥꯈꯜꯗ ꯄꯩꯁꯥ ꯄꯥꯏꯕ ꯃꯌꯥꯝ ꯑꯁꯤ ꯐꯥꯔꯒ ꯁꯣꯁꯤꯌꯦꯜ ꯁꯥꯔꯚꯤꯁ ꯇꯧꯔꯤꯕꯅꯤ ꯍꯥꯏꯅ ꯈꯟꯖꯩ꯫ ꯃꯔꯝꯗꯤ ꯄꯩꯁꯥ ꯄꯥꯏꯔ ꯄꯥꯏꯔꯕ ꯃꯤꯑꯣꯏꯁꯤꯡꯅ ꯃꯈꯣꯏꯒꯤ ꯅꯨꯄꯤ ꯑꯉꯥꯡ ꯍꯨꯟꯗꯣꯛꯂꯝꯂꯒ ꯁꯥꯏꯠꯇ ꯅꯨꯄꯤ ꯊꯝꯂꯤꯕ ꯑꯗꯨ ꯂꯥꯜꯂꯦ ꯍꯥꯏꯕꯒꯤ ꯄꯔꯥ ꯇꯝꯕꯤꯔꯤꯅꯤ ꯍꯥꯏꯅ ꯈꯟꯈꯤ꯫ ꯖꯩꯄꯨꯔꯒꯤ ꯀꯣꯔꯠꯇ ꯃꯤ ꯍꯥꯠꯄ ꯑꯍꯨꯝ ꯑꯗꯨ ꯄꯨꯊꯣꯛꯄꯗ ꯄ꯭ꯔꯤꯌꯥꯒꯤ ꯃꯥꯏꯊꯣꯡꯗ ꯀꯔꯤꯃꯠꯇ ꯑꯋꯥꯕ ꯅꯨꯡꯉꯥꯏꯇꯕꯒꯤ ꯃꯥꯏꯊꯣꯡ ꯇꯥꯈꯤꯗꯦ꯫ ꯗ꯭ꯌꯨꯁꯟ ꯁꯔꯃꯒꯤ ꯃꯔꯗꯔ ꯀꯦꯁꯀꯤ ꯃꯃꯥꯡꯗꯁꯨ ꯄꯨꯂꯤꯁꯅ ꯄ꯭ꯔꯤꯌꯥꯕꯨ ꯑꯍꯨꯝꯂꯛ ꯐꯥꯈ꯭ꯔꯕꯅꯤ꯫ ꯑꯍꯥꯟꯕꯗ ꯃꯍꯥꯛꯀꯤ ꯀ꯭ꯂꯥꯏꯟꯗꯒꯤ ꯑꯔꯥꯟꯕ ꯊꯕꯛ ꯇꯧꯔꯝꯕꯗꯒꯤ, ꯑꯅꯤꯁꯨꯕꯗ, ATM ꯃꯦꯆꯤꯟꯗꯒꯤ ꯒ꯭ꯌꯥꯁ ꯀꯇꯔꯅ ꯀꯛꯂꯒ ꯄꯩꯁꯥ ꯍꯨꯔꯥꯜꯂꯝꯕꯗꯒꯤ꯫ ꯑꯗꯨꯒ ꯑꯍꯨꯝꯁꯨꯕꯗꯅ, ꯃꯍꯥꯛꯀꯤ ꯕꯣꯏꯐ꯭ꯔꯦꯟ ꯑꯁꯤ ꯇꯧꯁꯟꯅꯕ ꯔꯦꯞ ꯀꯦꯁ ꯑꯃꯗ ꯃꯔꯥꯜ ꯄꯤꯁꯜꯂꯒ ꯂꯨꯄꯥ ꯂꯥꯈ 7 ꯍꯨꯔꯥꯜꯂꯦ ꯍꯥꯏꯅ ꯍꯥꯏꯖꯤꯟꯕꯒꯤ꯫ ꯄ꯭ꯔꯤꯌꯥ ꯖꯦꯜꯗ ꯀꯌꯥꯔꯛ ꯂꯩꯔꯨꯔꯕꯁꯨ ꯃꯍꯥꯛ ꯃꯇꯝ ꯈꯨꯗꯤꯡꯃꯛꯇ ꯕꯦꯜ ꯑꯗꯨꯝ ꯐꯪꯈꯤ꯫ ꯕꯦꯜ ꯐꯪꯂꯕ ꯃꯇꯨꯡꯗ ꯄꯩꯁꯥ ꯄꯥꯏꯕ ꯃꯤꯑꯣꯏꯁꯤꯡꯗꯒꯤ ꯄꯩꯁꯥ ꯂꯧꯊꯣꯛꯄꯒꯤ ꯍꯩꯅꯕꯤ ꯑꯗꯨ ꯑꯗꯨꯝ ꯃꯈꯥ ꯆꯠꯊꯈꯤ꯫ ꯃꯃꯥꯡꯗ ꯄ꯭ꯔꯤꯌꯥ ꯁꯦꯠꯀꯤ ꯀꯦꯁ ꯑꯁꯤ ꯆꯦꯛꯁꯤꯟꯅ ꯌꯦꯡꯁꯤꯜꯂꯝꯕ ꯇꯥꯔꯕꯗꯤ ꯗ꯭ꯌꯨꯁꯟ ꯁꯔꯃ ꯁꯤꯔꯝꯗꯕꯁꯨ ꯌꯥꯏ꯫ ꯗ꯭ꯌꯨꯁꯟ ꯁꯔꯃꯒꯤ ꯃꯔꯗꯔ ꯀꯦꯁꯇꯒꯤ ꯃꯈꯣꯏ ꯑꯍꯨꯝ ꯐꯥꯗꯨꯅ ꯄ꯭ꯔꯤꯌꯥ ꯑꯗꯨ ꯀꯁꯇꯗꯤꯗ ꯊꯝꯈꯤ꯫ ꯏꯟꯇꯔꯦꯁꯇꯤꯡ ꯑꯣꯐꯤꯁꯔꯁꯤꯡꯅ ꯑꯃꯨꯛ ꯍꯟꯅ ꯏꯚꯤꯗꯦꯟꯁꯁꯤꯡ ꯑꯗꯨ ꯌꯦꯡꯁꯤꯟꯈꯤ꯫ ꯀꯔꯤꯒꯤꯅꯣ ꯍꯥꯏꯔꯕꯗꯤ ꯃꯍꯥꯛꯀꯤ ꯃꯃꯥꯡꯗ ꯊꯣꯛꯈꯤꯕ ꯊꯧꯗꯣꯛꯁꯤꯡ ꯑꯗꯨꯒꯤ ꯃꯇꯨꯡ ꯏꯟꯅꯅꯤ꯫ ꯄ꯭ꯔꯤꯌꯥ ꯁꯦꯠꯅ ꯃꯥꯒꯤ ꯅꯨꯄꯥꯗ ꯇꯧꯁꯟꯅꯕ ꯔꯦꯞ ꯀꯦꯁ ꯑꯃꯗ ꯐꯥꯍꯟꯕꯒꯤꯗꯃꯛ ꯃꯍꯥꯛ ꯍꯞꯇꯥ ꯑꯃꯈꯛ ꯖꯦꯜꯗ ꯂꯩꯔꯝꯃꯕ ꯃꯇꯨꯡ ꯊꯥꯗꯣꯛꯈꯤ꯫ ꯑꯁꯤꯒꯤ ꯐꯦꯛ ꯃꯌꯥꯝ ꯑꯁꯤꯅ ꯑꯩꯈꯣꯏ ꯃꯌꯥꯝꯗ ꯈꯪꯍꯜꯂꯤ, ꯅꯨꯄꯥ ꯈꯛꯇꯅ ꯃꯔꯥꯜ ꯂꯩꯕ ꯖꯥꯠꯂꯥ, ꯅꯨꯄꯤꯁꯤꯡꯅꯁꯨ ꯐꯦꯃꯤꯅꯤꯖꯝ ꯑꯃꯗꯤ ꯖꯦꯟꯗꯔ ꯏꯀ꯭ꯋꯦꯂꯤꯇꯤꯒꯤ ꯅꯃꯥꯗ ꯈꯨꯗꯣꯡꯆꯥꯕ ꯂꯧꯗꯕ ꯅꯠꯇꯦ꯫